ꯃꯗꯨꯒꯤ ꯆꯨꯝ ꯃꯥꯟꯕꯤ, ꯆꯞꯁꯥꯡ ꯁꯥꯡꯕꯤ, ꯏꯔꯨꯖꯅꯤ ꯈꯪꯗꯕꯤꯗꯣ ꯃꯥꯅ ꯍꯦꯟꯈꯤꯗ ꯍꯦꯛꯇ꯫ ꯑꯁ, ꯏꯔꯥꯡꯒꯁꯨ ꯇꯧꯗꯅ ꯅꯨꯄꯥꯗꯨꯗ ꯃꯥꯅ ꯑꯦꯗꯚꯥꯟꯁ ꯑꯣꯏꯔꯤꯕꯁꯦ, ꯑꯁ, ꯊꯋꯥꯏꯁꯦ ꯅꯨꯡꯉꯥꯏꯇꯦꯗ꯫ ꯇꯨꯝꯕ ꯇꯨꯝꯊꯣꯛꯀꯦ꯫ ꯇꯨꯝꯕꯒ ꯌꯥꯗꯧ ꯃꯥꯟꯗꯦꯗ꯫ ꯑꯁ, ꯏꯁꯣꯔ ꯏꯕꯨꯡꯉꯣ, ꯇꯥꯏꯕꯪꯗ ꯒ꯭ꯌꯥꯟ ꯃꯦꯟ ꯇꯥꯖꯗ꯭ꯔꯁꯨ ꯃꯪꯗꯒꯗꯤ ꯂꯥꯛꯍꯟꯕꯤꯒꯅꯨꯀꯣ꯫ ꯑꯁ, ꯑꯩ ꯃꯁꯛꯇꯣ ꯎꯕꯗ ꯈꯪꯗꯧ ꯃꯥꯜꯂꯦ, ꯃꯉꯛꯅꯗꯧꯗꯧ ꯃꯥꯜꯂꯤꯅꯦ ꯁꯛꯇꯥꯗꯨꯒ꯫ ꯇꯨꯝꯕꯒ ꯑꯝꯇ ꯌꯥꯗꯦ꯫ ꯑꯇꯤꯡꯕꯤ꯫ ꯍꯥꯎ꯫ ꯅꯪꯕꯨ ꯄꯥꯎ ꯑꯃ ꯇꯥꯕ꯭ꯔꯥ? ꯇꯥꯗꯦꯅꯦ꯫ ꯃꯃꯥꯡ ꯂꯩꯀꯥꯏꯒꯤ ꯊꯣꯏꯕꯤ ꯍꯥꯏꯗꯣ ꯈꯪꯉꯤꯗꯅ? ꯈꯪꯉꯦ꯫ ꯑꯗꯨꯏꯗꯨꯅ ꯍꯟꯗꯛ ꯅꯨꯄꯥ ꯈꯔ ꯀꯣꯏꯌꯦꯌꯦ꯫ ꯃꯥꯅ ꯀꯣꯏꯔꯤ ꯅꯨꯄꯥꯁꯦ ꯅꯪ ꯈꯪꯖꯕ꯭ꯔꯥ ꯃꯁꯤꯡ? ꯈꯪꯗꯦꯕꯣ, ꯃꯤꯈꯨꯕꯤ꯫ 50ꯅꯦ, 50꯫ ꯍꯩꯃꯥ, ꯍꯩꯃꯥ, ꯍꯩꯃꯥ꯫ ꯑꯩꯗꯤ ꯀꯤꯕꯅꯕꯨ꯫ ꯑꯩ ꯏꯕꯦꯝꯃ, ꯂꯣꯏꯔꯦ, ꯉꯝꯃꯦ, ꯂꯣꯏꯔꯦ, ꯉꯝꯃꯦ, ꯂꯣꯏꯔꯦ꯫ ꯃꯥꯗꯤ꯫ ꯈꯨꯉꯝ ꯑꯃ꯫ ꯁꯦ, ꯇꯂꯞꯇꯣ ꯊꯤꯜꯂꯛꯑꯣ꯫ ꯈꯔ ꯊꯨꯅ ꯊꯤꯜꯂꯛꯑꯣ꯫ ꯑꯩꯁꯨ ꯆꯥꯅꯤꯡꯉꯦ꯫ ꯀꯃꯥꯏꯅ ꯇꯧꯔꯤꯅꯣꯃꯤ, ꯃꯤꯈꯨꯕꯤ ꯑꯗꯨꯕꯣ? ꯄꯥꯎꯗꯣ ꯁꯠ ꯁꯠ ꯇꯝꯃꯨ ꯀꯩꯗꯧꯔꯒꯦ? ꯈꯪꯗꯦꯗ, ꯑꯇꯤꯡꯕꯤ, ꯑꯩꯁꯨ꯫ ꯏꯅꯥꯎ ꯑꯃ ꯇꯝꯃꯛꯄꯅꯤ꯫ ꯃꯥꯒꯤ ꯃꯆꯟꯅꯨꯄꯤ ꯑꯃ ꯂꯩ ꯃꯥꯜꯂꯦ, ꯊꯣꯏꯕꯤꯗꯨꯒꯤ꯫ ꯀꯀꯪ ꯂꯥꯎꯕꯗꯣ꯫ ꯍꯣꯏ, ꯂꯩꯕꯅꯦ꯫ ꯃꯥꯅꯅꯦ, ꯁꯤꯜꯂꯤꯕ ꯑꯣꯏ ꯃꯥꯅꯦ, ꯁꯤꯜꯂꯤꯕ꯫ ꯀꯃꯥꯏꯅ ꯇꯧꯗꯣꯏꯅꯣ ꯑꯗꯨꯗꯤ? ꯑꯦ, ꯇꯂꯞꯅꯤꯅꯦ꯫ ꯅꯨꯄꯥꯅꯦ꯫ ꯇꯥꯃꯣ, ꯐꯖꯗ꯭ꯔꯥ? ꯄꯨꯈ꯭ꯔꯤꯁꯤꯒꯤ ꯅꯥꯀꯟꯗ ꯍꯪꯒꯥꯝ ꯄꯔꯦꯡ ꯁꯥꯟꯅꯍꯧꯔꯤꯁꯦ ꯌꯥꯝ ꯐꯖꯗ꯭ꯔꯥ? ꯑꯇꯤꯡꯕꯤ, ꯅꯪꯁꯦ ꯄꯨꯟꯁꯤꯒꯤ ꯑꯩꯒꯤ ꯑꯣꯏꯖꯒꯦꯀꯣ꯫ ꯅꯅꯥꯛꯇ ꯑꯗꯨꯝ ꯂꯩꯖꯒꯦ, ꯃꯄꯨꯝ ꯈꯨꯗꯤꯡꯒꯤ꯫ ꯇꯥꯃꯣꯁꯤꯗꯤꯕ꯫ ꯃꯤꯈꯨꯕꯤ, ꯅꯪꯁꯦ ꯌꯦꯡꯕꯒꯤ ꯄꯦꯟꯕ ꯅꯥꯏꯗꯦ꯫ ꯑꯁꯦꯡꯕꯩꯔꯣ? ꯁꯤ ꯅꯣꯏ ꯇꯂꯞ ꯑꯣꯏꯔ ꯃꯥꯜꯂꯦ꯫ ꯑꯩꯒꯤ ꯅꯠꯇꯦ, ꯃꯥꯒꯤꯅꯦ꯫ ꯑꯦ, ꯑꯩꯒꯤ ꯅꯠꯇꯤꯌꯦ, ꯃꯥꯒꯤꯅꯦ꯫ ꯅꯠꯇꯦ, ꯅꯠꯇꯦ, ꯑꯩꯒꯤ ꯅꯠꯇꯦ, ꯃꯥꯒꯤꯅꯦ꯫ ꯃꯥꯒꯤꯅꯦ, ꯃꯥꯒꯤ꯫ ꯅꯠꯇꯦ, ꯅꯠꯇꯦ, ꯃꯥꯒꯤꯅꯦ꯫ ꯅꯆꯤꯟ ꯊꯤꯅꯨ ꯈꯪꯉꯕ? ꯅꯪ ꯅꯈꯨꯠꯇꯒꯤ ꯅꯠꯇ꯭ꯔꯥ ꯄꯥꯏꯊꯣꯛꯈ꯭ꯔꯤꯗꯣ? ꯑꯩ ꯅꯠꯇꯦ, ꯇꯥꯃꯣ꯫ ꯑꯩꯗꯤꯅꯦ, ꯄꯨꯔꯥ ꯁꯤꯝꯄꯜꯅꯦ, ꯄꯨꯔꯥ ꯁꯤꯝꯄꯜ ꯂꯥꯏꯐꯅꯦ꯫ ꯇꯂꯞꯀꯗꯣ ꯃꯁꯛ ꯈꯪꯖꯗꯦꯗ꯫ ꯑꯣ, ꯁꯣꯏꯕꯅꯦ, ꯁꯣꯏꯕꯅꯦ꯫ ꯑꯩꯈꯣꯏ ꯃꯥꯒ ꯃꯣꯏ ꯃꯥꯒꯗꯣ ꯊꯕꯛ ꯆꯤꯜꯍꯧꯕ, ꯑꯗꯨꯒꯤꯅꯦ ꯑꯩꯅ ꯁꯨꯝ ꯊꯤꯜꯂꯝꯕꯅꯦ꯫ ꯀꯔꯥꯏꯅꯤ ꯇꯥꯃꯣ, ꯄꯤꯕꯤꯔꯛꯑꯣ꯫ ꯁꯦ꯫ Thank you, ꯇꯥꯃꯣ꯫ ꯆꯠꯁꯤ ꯂꯥꯛꯑꯣ, ꯆꯠꯁꯤ ꯂꯥꯛꯑꯣ꯫ ꯃꯥꯏꯗꯗꯤ ꯄꯣꯠꯁꯤ ꯈꯨꯟꯗꯅ ꯑꯩꯗꯁꯨ ꯈꯨꯟꯕ꯭ꯔꯥ ꯌꯦꯡꯒꯦ꯫ ꯀꯩ ꯍꯥꯏꯕꯅꯣ, ꯃꯤꯈꯨꯕꯤ? ꯀꯩꯁꯨ ꯍꯥꯏꯗꯦꯗ꯫ ꯑꯣ, ꯑꯩ ꯇꯥꯍꯧꯗ꯭ꯔꯕ꯫ ꯑꯦ, ꯄꯣꯠ ꯇꯥꯍꯧꯔꯦ꯫ ꯑꯦ, ꯇꯥꯃꯣ, ꯌꯥꯅꯤ, ꯑꯩ ꯈꯨꯟꯒꯦ꯫ ꯁꯤ꯫ One day later. ꯃꯤꯈꯨꯕꯤꯗꯨꯕꯨ ꯃꯌꯨꯝꯗ ꯂꯩꯈꯤꯖꯥꯔꯅꯦ? ꯃꯤꯈꯨꯕꯤ! ꯃꯤꯈꯨꯕꯤ! ꯀꯗꯥꯏꯗꯅꯣ ꯂꯩꯁꯤꯕꯣ? ꯃꯤꯈꯨꯕꯤ! ꯅꯪ ꯂꯥꯛꯏꯔꯣ? ꯑꯪ, ꯂꯥꯛꯏꯅꯦ꯫ ꯀꯩ ꯂꯩꯔꯒꯦ? ꯑꯦ, ꯀꯣꯏꯔꯛꯄ ꯌꯥꯗꯕ꯭ꯔꯣ ꯍꯥꯏꯁꯦ? ꯌꯥꯏ꯫ ꯅꯨꯡꯁꯥꯁꯦ ꯌꯥꯝ ꯁꯥꯗ꯭ꯔꯣ? ꯑꯍꯥꯕꯤꯔ ꯀꯩꯅꯣꯝꯃ ꯆꯥꯔꯁꯤ꯫ ꯉꯥꯛꯇꯪ ꯂꯩꯔꯒ ꯆꯥꯁꯤꯗꯅ꯫ ꯍꯣꯏ, ꯌꯥꯏꯌꯦ꯫ ꯉꯔꯥꯡꯒꯤ ꯅꯨꯄꯥꯗꯣ ꯈꯪꯕ꯭ꯔꯥ ꯅꯪ? ꯈꯪꯉꯦ꯫ ꯑꯁ, ꯈꯨꯐꯖꯗꯣ꯫ ꯃꯃꯥꯏꯅ ꯃꯔꯣꯟ ꯑꯃ ꯀꯣꯏꯇꯥꯅꯔꯤꯕ꯫ ꯑꯁ, ꯑꯩꯗꯤ ꯉꯥꯎꯕꯗ ꯉꯥꯎꯔꯦ꯫ ꯁ꯭ꯄꯦꯛꯇꯨꯒ, ꯗ꯭ꯔꯦꯁꯇꯨꯒ, ꯑꯁ, ꯀꯩ ꯈꯨꯐꯖꯅꯣ꯫ ꯏꯪꯅ ꯂꯦꯝꯃꯤꯕ, ꯋꯥ ꯉꯥꯡꯕꯅ ꯆꯪꯈꯣꯜꯂꯤꯕ꯫ ꯑꯁ, ꯉꯥꯎꯔꯦꯗ꯫ ꯑꯁ, ꯈꯪꯗꯦꯗ, ꯑꯩꯗꯤꯅꯦ, ꯃꯥ ꯎꯕꯗ ꯄꯨꯡꯉꯥꯎ ꯍꯦꯛ ꯉꯥꯎꯈ꯭ꯔꯦ ꯇꯧꯔꯤꯁꯦ꯫ ꯉꯥꯎꯋꯦ ꯑꯁꯦꯡꯕ꯫ ꯃꯁꯛꯇꯨꯒ, ꯑꯁ, ꯌꯥꯝ ꯊꯤ ꯉꯥꯎꯋꯦ꯫ ꯀꯩꯅꯣ ꯇꯧꯔꯤꯁꯦ? ꯆꯨꯝ ꯁꯤꯔꯝꯗꯥꯏꯒꯤ ꯊꯥꯁꯤ ꯊꯝꯍꯧꯕ ꯆꯞ ꯃꯥꯟꯅꯅ ꯇꯧꯔꯤꯁꯦ꯫ ꯕꯣꯗꯤꯁꯤꯒ ꯅꯨꯄꯥ ꯉꯥꯎꯔꯤꯅꯦ ꯑꯩꯒꯤ꯫ ꯄꯛꯇꯕꯅ ꯂꯣꯏꯔꯦ꯫ ꯁꯛꯁꯤꯒ꯫ The next day. ꯉꯁꯤꯗꯤ ꯉꯔꯥꯡꯒꯤ ꯅꯨꯄꯥ ꯃꯁꯛ ꯐꯖꯕꯗꯣ ꯎꯅꯔꯨꯗꯕꯅꯤ꯫ ꯀꯦꯊꯒꯦ ꯈꯪꯉꯅꯤ꯫ ꯑꯦ, ꯄꯔꯐ꯭ꯌꯨꯝ ꯀꯥꯎꯔꯦ꯫ ꯐꯖꯅ ꯀꯦꯊꯒꯦ ꯉꯁꯤꯗꯤ꯫ ꯃꯥ ꯂꯥꯛꯇ꯭ꯔꯤꯉꯩꯗꯅꯦ ꯑꯩ ꯍꯥꯟꯅ ꯆꯠꯂꯒꯅꯦ ꯎꯅꯔꯨꯗ꯭ꯔꯤꯕꯅꯤ꯫ ꯁꯝ ꯆꯦꯠꯅ ꯀꯥꯏ ꯆꯠꯈ꯭ꯔꯖꯥꯠꯅꯣ? ꯌꯥꯔꯅꯤ, ꯑꯩ ꯊꯣꯛꯑꯒꯦ꯫ ꯃꯥ ꯆꯠꯇ꯭ꯔꯤꯉꯩꯗ ꯑꯩ ꯍꯥꯟꯅ ꯆꯠꯃꯤꯟꯅꯒꯦ꯫ ꯑꯁ, ꯅꯨꯡꯁꯥꯁꯤꯅ ꯃꯔꯣꯟ ꯑꯃ ꯁꯥꯕꯅꯅꯦ ꯍꯧꯖꯤꯛ ꯐꯥꯎꯕ ꯂꯥꯛꯇ꯭ꯔꯤꯖꯥꯠꯔꯥ ꯈꯪꯗꯦꯕ꯫ ꯃꯁꯥꯁꯤꯗꯅꯦ ꯉꯥꯏꯍꯥꯛ ꯍꯦꯛ ꯂꯩꯔꯒꯦ꯫ ꯄꯥꯄꯨ, ꯅꯪꯅꯅꯦ ꯆꯥꯟꯕꯤꯗꯨꯅꯅꯦ ꯈꯔ ꯊꯨꯅꯅꯦ ꯃꯥꯗꯣ ꯂꯥꯛꯍꯟꯕꯤꯔꯣꯕ꯫ ꯑꯩꯅ ꯀꯦꯕꯁꯦ ꯃꯥꯒꯤꯅꯦ, ꯃꯥꯒꯤ꯫ ꯂꯥꯛꯇ꯭ꯔꯤꯖꯥꯠꯂꯅꯦ? ꯃꯗꯨꯒꯤ ꯑꯇꯤꯡꯕꯤ ꯍꯥꯏꯕ꯭ꯔꯥ, ꯆꯨꯝꯁꯠ ꯃꯥꯟꯕꯤꯗꯣ, ꯏꯔꯨꯖꯅꯤ ꯈꯪꯗꯕꯗꯣ, ꯉꯁꯤꯁꯨ ꯂꯥꯛꯆꯥꯠꯂꯅꯦ? ꯑꯁ, ꯂꯥꯛꯑꯒꯦ ꯂꯩꯇꯦ꯫ ꯑꯩꯈꯣꯏ ꯃꯥꯟꯖꯗꯣ꯫ ꯍꯣ ꯃꯥꯟꯖ, ꯅꯪꯕꯨ ꯂꯥꯛꯑꯣꯕ꯫ ꯉꯥꯏꯕꯗ ꯋꯥꯔꯦ ꯑꯩ꯫ ꯍꯩꯃꯥ, ꯑꯥꯗ ꯂꯥꯛꯏꯅꯦ꯫ ꯑꯥꯗ ꯂꯥꯛꯑꯝꯃꯦ꯫ ꯀꯩꯅꯣ ꯁꯤꯅ? ꯃꯌꯨꯝꯗꯒ ꯊꯕꯛ ꯑꯝꯇ ꯂꯩꯇ꯭ꯔꯖꯥꯠꯂꯣ? ꯃꯌꯨꯝꯗꯒ ꯅꯨꯡꯉꯥꯏꯅ ꯇꯨꯝꯅ ꯂꯩꯒꯦ ꯂꯩꯇꯦ꯫ ꯃꯌꯨꯝꯗ ꯅꯨꯡꯉꯥꯏꯅ ꯂꯩꯒꯦ ꯍꯥꯏꯗ꯭ꯔꯕ ꯃꯁꯤꯗ꯫ ꯀꯩꯅꯣ ꯑꯗ ꯁꯤꯕꯨ ꯉꯔꯥꯡꯒꯤ ꯂꯩꯁꯥꯕꯤ ꯇꯂꯞ ꯆꯥꯕꯤ ꯑꯅꯤꯗꯨ ꯅꯠꯇ꯭ꯔꯣ? ꯀꯩꯅꯣ ꯁꯥꯈ꯭ꯔꯕ ꯅꯨꯡꯁꯥꯁꯤꯗ ꯃꯣꯏ ꯑꯅꯤꯒꯤꯁꯤꯕꯨ ꯀꯩꯗꯧꯔꯤꯖꯥꯠꯅꯣ? ꯅꯠꯇ꯭ꯔꯒ ꯌꯥꯎꯁꯪ ꯁ꯭ꯄꯣꯔꯠꯀꯤ ꯂꯝꯖꯦꯟꯒꯤ ꯄ꯭ꯔꯦꯛꯇꯤꯁ ꯇꯧꯔꯤꯖꯥꯠꯅꯣ ꯃꯣꯏ ꯑꯅꯤꯒꯤꯁꯤꯕꯣ? ꯀꯩꯅꯣ ꯇꯧꯔꯤꯁꯤꯕꯣ? ꯑꯦ, ꯀꯩꯅꯣ ꯁꯨꯝ ꯆꯦꯜꯂꯛꯏꯅꯦ? ꯑꯦ, ꯃꯥ ꯇꯧꯔꯦ ꯃꯥꯜꯂꯦꯅꯦ꯫ ꯇꯥꯃꯣ, ꯑꯩ ꯍꯥꯟꯅ ꯆꯤꯡꯈꯠꯂꯣ꯫ ꯃꯥꯁꯦ ꯑꯩ ꯆꯤꯡꯈꯠꯂꯣ꯫ ꯍꯧꯒꯠꯂꯣ, ꯁꯣꯛꯄ꯭ꯔꯣ ꯏꯆꯥꯟ? ꯑꯩꯅ ꯁꯣꯛꯇꯦꯗ꯫ ꯑꯌꯥ, ꯑꯁ, ꯍꯧꯒꯠꯂꯣꯁꯦ, ꯃꯤꯈꯨꯕꯤ꯫ ꯃꯣꯏ ꯅꯝꯁꯤꯗꯤ ꯍꯧꯒꯠꯅꯕ ꯍꯣꯠꯅꯕꯗ ꯃꯣꯏ ꯆꯤꯠꯄ ꯈꯪꯗ꯭ꯔꯕꯣ? ꯁꯦꯒ꯭ꯔꯥꯛ ꯃꯅꯝꯁꯤꯗꯤ꯫ ꯂꯣꯏꯔꯦ꯫ ꯏꯔꯨꯖꯗꯕ ꯀꯌꯥꯝ ꯀꯨꯏꯔꯒꯦ ꯅꯪꯕꯣ? ꯑꯦ, ꯃꯅꯝ ꯃꯔꯣꯝ ꯅꯝꯊꯤꯔꯤꯕ꯫ ꯑꯦ, ꯅꯪꯒꯤꯁꯦ ꯃꯤꯁ ꯇꯧꯔꯤꯔꯣ? ꯑꯌꯥ, ꯏꯃꯥ, ꯏꯃꯥ꯫ ꯑꯦ, ꯀꯩꯅꯣ ꯇꯧꯔꯛꯏꯁꯤꯕꯣ? ꯑꯩꯗꯤ ꯅꯥꯗꯦꯗ꯫ ꯑꯁ, ꯑꯩꯁꯨ ꯅꯥꯗꯦꯗ꯫ ꯀꯩꯁꯨ ꯅꯥꯗꯦꯗ ꯑꯩꯗꯤ꯫ A few moments later. ꯈꯪꯗꯦꯗ, ꯃꯗꯨꯒꯤ ꯅꯨꯄꯤꯗꯣ, ꯑꯇꯤꯡꯕꯤꯗꯣ, ꯅꯨꯡꯉꯥꯏꯅꯤ ꯅꯪ꯫ ꯅꯪ ꯊꯥꯛꯁꯦ ꯏꯁꯥꯗ ꯄꯤꯊꯣꯛꯀꯦ꯫ ꯀꯁꯤ, ꯀꯥꯏ ꯑꯣꯏꯖꯥꯠꯅꯣ? ꯍꯤꯛꯀꯛꯀ, ꯌꯦꯛꯀꯛꯀ, ꯃꯨꯂꯥ ꯃꯨꯂꯥ ꯁꯛꯊꯤꯕ꯫ ꯅꯣꯛꯅꯤꯡꯉꯦ ꯌꯥꯝꯅ, ꯃꯟꯇ꯭ꯔꯅꯤ ꯀꯥꯏꯅ꯫ ꯍꯤꯛꯀꯛꯀ ꯌꯦꯛꯀꯛꯀ ꯃꯨꯂꯥ ꯃꯨꯂꯥ ꯁꯛꯊꯤꯕ, ꯅꯝꯊꯤꯕ, ꯂꯝꯇꯥ ꯊꯥꯡꯖꯒꯤ ꯂꯥꯏꯃꯨ꯫ ꯃꯥꯂꯪ ꯇꯔꯪ ꯁꯦꯕꯥꯠꯅꯕ, ꯁꯨꯡ ꯇꯔꯪꯗꯒꯤ ꯃꯤꯠ ꯇꯔꯪ ꯅꯥ ꯇꯔꯪ ꯐꯥꯎꯅꯔꯦ꯫ ꯐꯪ ꯐꯪ ꯀꯨꯀꯨ ꯍꯤꯃꯤ ꯂꯥꯏ ꯁꯨ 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 ꯁꯨ꯫ ꯊꯣꯛꯄꯨ ꯊꯣꯛ ꯇꯥꯔꯦ꯫ ꯀꯥꯏꯗ ꯂꯩꯕꯖꯥꯠꯅꯣ? ꯀꯥꯏꯗ ꯂꯩꯕꯖꯥꯠꯅꯣ? ꯀꯩꯗꯧꯔꯦ, ꯀꯩꯗꯧꯔꯦ, ꯅꯨꯄꯤ ꯃꯆꯥ? ꯅꯪ ꯑꯩꯕꯨ ꯀꯧꯕꯗꯤ? ꯑꯩꯒꯤ ꯇꯥꯏꯃꯤꯡ ꯋꯥꯠꯂꯤꯅꯦ꯫ ꯑꯩ ꯍꯣꯔꯦꯟ ꯅꯨꯡꯗꯥꯡ ꯂꯥꯛꯀꯦꯅ ꯏꯔꯨꯖꯒꯦ ꯇꯧꯔꯤꯁꯤ ꯎꯗ꯭ꯔꯣ? ꯌꯥꯝ ꯑꯦꯃꯥꯔꯖꯦꯟꯁꯤ ꯑꯣꯏꯔꯦ꯫ ꯑꯗꯨꯒꯤꯅꯦ ꯍꯥꯏꯒꯦ꯫ ꯍꯣꯏ꯫ ꯑꯇꯤꯡꯕꯤ! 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 ꯀꯅꯥꯅꯣ ꯑꯩ ꯀꯧꯔꯤꯁꯤꯅ? ꯍꯣ, ꯑꯇꯤꯡꯕꯤ! ꯍꯩꯃꯥ, ꯃꯤꯈꯨꯕꯤ, ꯅꯪ ꯂꯥꯛꯏꯔꯣ? ꯂꯥꯛꯑꯣ, ꯑꯁꯤꯗ ꯆꯠꯂꯨꯁꯤ ꯂꯥꯛꯑꯣ꯫ ꯀꯥꯏꯗꯅꯣ? ꯅꯨꯄꯥ ꯑꯃ ꯎꯅꯕ ꯆꯠꯂꯨꯁꯦ꯫ ꯅꯪ ꯉꯥꯏꯈꯣ, ꯑꯩ ꯑꯝꯇ ꯂꯣꯏꯁꯤꯜꯂꯛꯈꯤꯒꯦ꯫ ꯑꯧ꯫ ꯈꯪꯒꯅꯤꯗꯅ ꯉꯁꯤꯗꯤ ꯅꯪ ꯂꯝꯇ ꯐꯥꯡꯖꯗ ꯄꯤꯊꯣꯛꯀꯦ꯫ ꯌꯨꯝꯁꯤꯁꯨꯅꯦ ꯃꯤ ꯀꯅꯥꯝꯕꯨ ꯍꯦꯛ ꯂꯩꯇꯦ, ꯃꯃꯥ ꯍꯣꯏꯁꯤꯅꯦ ꯑꯥ ꯆꯠꯈꯤꯕ꯫ ꯆꯠꯁꯤ ꯂꯥꯛꯑꯣ꯫ ꯀꯩꯅꯣ ꯅꯨꯃꯤꯗꯥꯡꯁꯤꯗ ꯅꯨꯄꯥ ꯎꯅꯒꯦ ꯍꯥꯏꯔꯣ ꯅꯪ? ꯂꯥꯛꯑꯣ, ꯆꯠꯁꯤ ꯂꯥꯛꯑꯣ, ꯀꯩꯁꯨ ꯇꯧꯔꯣꯏ, ꯆꯠꯁꯤ꯫ ꯀꯩꯅꯣ ꯅꯨꯃꯤꯗꯥꯡꯁꯤꯗ ꯅꯪ ꯆꯦꯟꯈ꯭ꯔꯒꯦ ꯍꯥꯏꯔꯣ? ꯆꯦꯜꯂꯣꯏꯍꯦ꯫ ꯆꯦꯟꯈ꯭ꯔꯒꯦ ꯅꯨꯃꯤꯗꯥꯡꯁꯤꯗ ꯅꯪ꯫ ꯀꯔꯥꯏꯅꯣ ꯅꯨꯄꯥꯕꯨ ꯑꯝꯇ ꯍꯦꯛ ꯎꯗꯦ ꯇꯧꯔꯤꯁꯦ꯫ ꯂꯩꯔꯝꯒꯅꯤꯌꯦ, ꯑꯁ꯭ꯋꯥꯏꯗ ꯂꯩꯔꯝꯒꯅꯤꯌꯦ꯫ ꯑꯁ, ꯁꯨꯛꯈ꯭ꯔꯕ ꯃꯐꯝꯁꯤꯗ ꯅꯪ ꯄꯨꯁꯤꯜꯂꯛꯏꯁꯤꯕꯨꯀꯣ꯫ ꯀꯥꯏꯗꯅꯣꯅꯦ? ꯀꯔꯥꯏꯅꯣ ꯃꯤ ꯅꯪ ꯅꯨꯄꯥꯗꯨꯕꯣ? ꯎꯗꯦ ꯃꯤ ꯑꯩꯕꯨ ꯑꯝꯇ꯫ ꯉꯥꯏꯈꯣ, ꯐꯣꯟ ꯇꯧꯒꯦ꯫ ꯐꯣꯟꯁꯤꯁꯨ ꯄꯥꯏꯔꯛꯇꯦꯅꯦ꯫ ꯅꯪꯒꯤ ꯅꯨꯄꯥꯗꯨꯕꯨ ꯎꯗꯦꯅꯦ꯫ ꯑꯃꯝ ꯃꯔꯛꯁꯤꯗ ꯊꯦꯡ ꯀꯥꯏ ꯂꯩꯈ꯭ꯔꯕ ꯈꯪꯗꯦ, ꯐꯣꯟꯁꯨ ꯄꯥꯏꯗꯦ꯫ ꯑꯩ ꯑꯁ꯭ꯋꯥꯏꯐꯥꯎ ꯌꯦꯡꯒꯦ, ꯉꯥꯛꯇꯪ ꯂꯩꯔꯝꯈꯣꯀꯣ꯫ ꯍꯣꯏ, ꯍꯣꯏ꯫ ꯑꯁꯤ ꯆꯦꯟꯈ꯭ꯔꯗꯤ ꯑꯩꯒꯤꯗꯤ ꯆꯥꯟꯁ ꯑꯃ ꯐꯪꯒꯅꯤ꯫ ꯀꯥꯏ ꯂꯩꯈ꯭ꯔꯖꯥꯠꯅꯣ? ꯑꯃꯗꯨꯕꯨ ꯑꯃꯨꯛ ꯎꯈꯤꯗꯅ ꯀꯥꯏ ꯍꯧꯈ꯭ꯔꯦ? ꯀꯥꯏꯗꯅꯣ ꯌꯥꯎꯈꯤꯕꯗꯣ? ꯑꯁꯤ ꯂꯩ꯫ ꯍꯤꯛꯀꯛꯀ ꯍꯤꯛꯀꯛꯀ ꯃꯨꯂꯥ ꯃꯨꯂꯥ ꯁꯛꯊꯤꯕ ꯅꯝꯊꯤꯕ ꯂꯝꯇꯥ ꯊꯥꯡꯖꯒꯤ ꯂꯥꯏꯃꯨ ꯊꯋꯥꯏ ꯃꯤꯔꯦꯟ ꯁꯨꯝꯍꯠꯄ ꯃꯂꯪ ꯇꯔꯪ ꯐꯥꯎꯅ ꯁꯦꯕꯥꯠꯅꯕ ꯁꯨꯡ ꯇꯔꯪꯗꯒꯤ ꯃꯤꯠ ꯇꯔꯪ ꯅꯥ ꯇꯔꯪ ꯐꯥꯎꯅꯔꯦ꯫ ꯐꯪ ꯐꯪ ꯈꯨ ꯈꯨ ꯍꯤꯃꯤꯂꯥꯏ ꯁꯨ ꯁꯨ ꯁꯨ꯫ ꯀꯥꯏꯗ ꯂꯩꯖꯈ꯭ꯔꯖꯥꯠꯅꯣ ꯑꯗꯨꯒꯤ ꯕꯨꯠ ꯁꯥꯊꯤꯕꯗꯨꯅ? ꯑꯩ ꯁꯤꯗ ꯂꯩꯔꯦ, ꯅꯨꯄꯤ ꯃꯆꯥ꯫ ꯑꯦ! ꯉꯁꯥꯏ ꯍꯥꯏꯅꯈꯤꯕꯗꯨꯕꯨ? ꯉꯁꯥꯏꯒꯤ ꯏꯕꯥꯅꯤ ꯍꯥꯏꯅꯈꯤꯕꯗꯣ꯫ ꯑꯣ, ꯅꯨꯄꯤꯗꯣ ꯄꯣꯔꯛꯑꯦꯕꯀꯣ꯫ ꯉꯥꯛꯇꯪ ꯂꯩꯔꯝꯒꯦꯔꯥ? ꯑꯩ ꯄꯨꯔꯛꯀꯦ꯫ ꯃꯁꯤꯁꯦ ꯂꯪꯊꯣꯛꯑꯝꯃꯒꯦꯗ꯫ ꯅꯪ ꯂꯥꯛꯑꯕꯣ? ꯂꯥꯛꯑꯣ꯫ ꯑꯁꯤꯗ ꯉꯥ ꯆꯠꯂꯨꯁꯤꯔꯥ? ꯅꯣꯏ ꯁꯥꯏꯗꯤ? ꯆꯠꯈ꯭ꯔꯦꯗ ꯉꯁꯥꯏꯅ꯫ ꯑꯣ, ꯀꯥꯏꯗꯅꯣ ꯑꯗꯣ ꯆꯠꯇꯣꯏꯁꯤꯅ? ꯑꯁꯤꯗꯅꯦ ꯅꯨꯄꯥ ꯃꯁꯛ ꯐꯖꯕ꯫ ꯑꯁ, ꯄꯤꯔꯤ ꯄꯤꯔꯤ ꯍꯦꯛ ꯀꯥꯞꯄꯤ ꯐꯖꯕꯅ꯫ ꯑꯗꯨꯗꯤ ꯆꯠꯁꯤ ꯂꯥꯛꯑꯣ꯫ ꯂꯥꯛꯑꯣ, ꯆꯠꯂꯨꯁꯤ ꯂꯥꯛꯑꯣ꯫ ꯁꯤꯗ ꯂꯩꯁꯤꯔꯣ? ꯑꯪ, ꯃꯥꯅꯦ꯫ ꯀꯀꯥ ꯊꯥꯡꯖꯥ꯫ ꯁꯦ, ꯅꯪꯅ ꯊꯣꯛꯄ ꯇꯧꯍꯧꯔꯣ꯫ ꯑꯁ, ꯑꯅꯤꯗꯨꯕꯨ ꯀꯃꯥꯏꯅ ꯇꯧꯈ꯭ꯔꯖꯥꯠꯅꯣ? ꯑꯁ, ꯈꯔ ꯊꯨꯅ ꯆꯠꯍꯧꯗꯕ ꯌꯥꯗꯦ꯫ ꯑꯩꯒꯤ ꯅꯨꯃꯤꯠꯁꯤꯗ ꯁꯨꯝ ꯇꯥꯁꯤꯜꯂꯛꯄꯒ ꯑꯩꯗꯤꯕ ꯁꯨꯝ ꯄꯥꯈꯠꯄꯅ ꯁꯤꯗꯣꯔꯦ꯫ ꯌꯥ! ꯃꯤꯈꯨꯕꯤ! ꯃꯤꯈꯨꯕꯤ! ꯃꯤꯈꯨꯕꯤꯗꯨꯕꯨ ꯃꯌꯨꯝꯗ ꯂꯩꯖꯥꯔꯅꯦ? ꯃꯤꯈꯨꯕꯤ! ꯃꯁꯤꯒꯤ ꯃꯤꯈꯨꯕꯤꯁꯦꯀꯣ, ꯃꯃꯤꯠ ꯏꯊꯥ ꯊꯥꯗꯅꯅꯦ꯫ ꯃꯤꯈꯨꯕꯤ! ꯃꯤꯈꯨꯕꯤ! ꯇꯧꯔꯤꯁꯤ ꯌꯦꯡꯉꯨ꯫ ꯍꯧꯒꯠꯂꯦ! ꯃꯪꯗꯁꯨ ꯌꯥꯏ, ꯇꯥꯏꯕꯪꯗꯁꯨ ꯌꯥꯏ, ꯅꯪ ꯇꯧꯔꯤꯁꯦ ꯀꯩꯅꯣ?